ꯄꯨꯟꯁꯤ ꯑꯁꯤꯗ ꯆꯍꯤ ꯍꯧꯈꯤꯕꯗ ꯃꯇꯝ ꯆꯪꯗꯦ, ꯄꯨꯟꯁꯤ ꯑꯁꯤ ꯍꯧꯈꯤꯕꯗ ꯃꯇꯝ ꯆꯪꯗꯦ꯫ ꯄꯤꯛꯈ꯭ꯔꯕ ꯄꯨꯟꯁꯤ ꯑꯁꯤꯗ ꯅꯪ ꯅꯁꯥꯒꯤꯗꯃꯛꯇ ꯃꯇꯝ ꯀꯥꯏꯊꯣꯛꯄꯗ, ꯁꯨꯇꯤ ꯂꯧꯕꯗ, ꯑꯇꯣꯞꯄ ꯀꯅꯥ ꯑꯃꯗꯒꯤ ꯑꯌꯥꯕ ꯂꯧꯕ ꯊꯣꯛꯂꯒꯗꯤ ꯅꯪꯒꯤ ꯄꯨꯟꯁꯤ ꯑꯗꯨꯒꯤ ꯃꯃꯜ ꯀꯔꯤꯅꯣ? ꯅꯪ ꯅꯁꯥꯒꯤꯗꯃꯛꯇ ꯃꯇꯝ ꯀꯥꯏꯊꯣꯛꯄꯗ 100ꯔꯛ ꯈꯟꯊꯕ ꯇꯥꯔꯒꯗꯤ ꯅꯪꯒꯤ ꯄꯨꯟꯁꯤ ꯑꯗꯨꯒꯤ ꯃꯃꯜ ꯀꯔꯤꯅꯣ? ꯅꯪꯅ ꯅꯨꯡꯉꯥꯏꯕ ꯃꯤꯑꯣꯏꯕ ꯑꯃ ꯑꯣꯏꯔꯒ ꯂꯥꯏꯔꯕꯒꯤ ꯊꯃꯣꯏ ꯆꯦꯟꯕ ꯊꯣꯛꯂꯒꯗꯤ ꯅꯪꯒꯤ ꯄꯨꯟꯁꯤ ꯑꯗꯨꯒꯤ ꯃꯃꯜ ꯀꯔꯤꯅꯣ? ꯃꯃꯜ ꯀꯔꯤꯅꯣ ꯃꯁꯤ ꯇꯥꯛꯂꯝꯃꯨ꯫ ꯑꯇꯣꯞꯄ ꯀꯅꯥ ꯑꯃꯅ ꯑꯩꯈꯣꯏꯒꯤ ꯄꯨꯟꯁꯤ ꯑꯁꯦ ꯀꯟꯇ꯭ꯔꯣꯜ ꯇꯧꯕ ꯊꯣꯛꯂꯒꯗꯤ ꯃꯁꯤꯒꯤ ꯄꯨꯟꯁꯤ ꯑꯁꯤꯒꯤ ꯃꯃꯜ ꯀꯔꯤꯅꯣ? ꯄꯦꯟꯅ ꯅꯣꯛꯍꯟꯕ ꯉꯝꯗꯕ ꯏꯃꯥꯟꯅꯕꯁꯤꯡꯗꯨꯒꯤ ꯀꯥꯟꯅꯕ ꯀꯔꯤꯅꯣ? ꯅꯨꯡꯁꯤꯅꯕꯗ ꯇꯧꯒꯦꯇ ꯉꯝꯗꯕ ꯃꯗꯨ ꯅꯨꯡꯁꯤꯕꯗꯨꯒꯤ ꯃꯃꯜ ꯀꯔꯤꯅꯣ? ꯅꯉꯣꯟꯗ ꯂꯩꯔꯤꯕ ꯂꯟ ꯊꯨꯝ ꯑꯗꯨꯒꯤ ꯀꯥꯟꯅꯕ ꯀꯔꯤꯅꯣ? ꯅꯪꯅ ꯌꯥꯝꯅ ꯅꯨꯡꯁꯤꯖꯔꯕ ꯃꯤꯑꯣꯏꯕ ꯑꯃꯒꯤ ꯄꯨꯟꯁꯤꯗ ꯀꯥꯟꯅꯕꯗ ꯆꯟꯅꯗ꯭ꯔꯕꯗ, ꯅꯪꯅ ꯃꯪꯂꯤꯕ ꯃꯪꯂꯥꯟ ꯑꯗꯨꯒꯤ ꯀꯥꯟꯅꯕ ꯀꯔꯤꯅꯣ? ꯅꯪꯕꯨ ꯍꯧꯗꯣꯛꯄ ꯉꯝꯗ꯭ꯔꯕꯗ, ꯅꯪꯅ ꯂꯩꯔꯤꯕ ꯌꯨꯝ ꯑꯗꯨꯒꯤ ꯀꯥꯟꯅꯕ ꯀꯔꯤꯅꯣ? ꯃꯗꯨꯗ ꯅꯪ ꯐꯖꯅ ꯐꯥꯎꯕ ꯇꯨꯝꯕ ꯉꯝꯗ꯭ꯔꯕꯗ, ꯅꯪꯅ ꯅꯨꯡꯁꯤꯖꯔꯤꯕ ꯃꯤꯑꯣꯏꯕ ꯑꯗꯨꯒꯤ ꯂꯦꯡꯕꯥꯟꯗ ꯄꯦꯟꯅ ꯐꯥꯎꯕ ꯀꯞꯄ ꯉꯝꯗ꯭ꯔꯕꯗ, ꯃꯗꯨꯒꯤ ꯅꯨꯡꯁꯤꯕ ꯑꯗꯨꯒꯤ ꯀꯥꯟꯅꯕ ꯀꯔꯤꯅꯣ? ꯃꯁꯤ ꯑꯩꯈꯣꯏ ꯈꯟꯊꯅꯤꯡꯉꯥꯏꯅꯤ꯫ ꯅꯨꯄꯤ ꯑꯃꯒꯤ ꯃꯊꯧꯗꯥꯡꯁꯦ ꯀꯔꯤꯅꯣ ꯍꯥꯏꯕꯗ, ꯅꯨꯄꯤ ꯑꯗꯨꯅ ꯅꯨꯄꯥ ꯑꯗꯨꯕꯨ ꯈꯪꯕꯤꯕ꯫ ꯅꯨꯄꯥ ꯑꯃꯅ ꯇꯧꯔꯤꯕꯁꯦ, ꯌꯨꯝ ꯀꯩ ꯄꯥꯜꯂꯕ ꯇꯨꯡꯗ ꯅꯨꯄꯤ ꯑꯗꯨꯁꯨ ꯌꯦꯡꯁꯤꯟꯗꯧꯔꯤꯕꯅꯤ, ꯃꯥꯒꯤ ꯃꯌꯨꯝꯁꯨ ꯌꯦꯡꯁꯤꯟꯗꯧꯔꯤꯕꯅꯤ, ꯃꯥꯒꯤ ꯃꯃꯥ ꯃꯄꯥꯁꯨ ꯌꯦꯡꯁꯤꯟꯗꯧꯔꯤꯕꯅꯤ, ꯅꯪꯕꯨꯁꯨ ꯌꯦꯡꯁꯤꯟꯗꯧꯔꯤꯕꯅꯤꯕ꯫ ꯃꯁꯤꯗꯩꯁꯤꯗ ꯑꯩꯈꯣꯏꯒꯤ ꯑꯁꯣꯏꯕ ꯊꯤꯅꯗꯨꯅ ꯀꯔꯤꯁꯨ ꯀꯥꯟꯅꯕ ꯂꯩꯇꯦꯕ꯫ ꯅꯨꯄꯤ ꯑꯃꯅ ꯇꯧꯔꯤꯕꯁꯦ, ꯑꯩꯈꯣꯏꯒꯤ ꯌꯨꯝ ꯀꯩ ꯄꯥꯜꯂꯕ ꯇꯨꯡꯗ ꯅꯨꯄꯤ ꯀꯌꯥ ꯑꯃ ꯂꯩꯕ, "ꯑꯩ ꯅꯪꯒꯤ ꯃꯥꯒꯤ ꯇꯧꯔꯤꯕ ꯃꯑꯣꯡ ꯃꯇꯧꯁꯦ ꯑꯩ ꯍꯩꯅꯗꯦ, ꯅꯪ ꯏꯃꯥꯅ ꯑꯩꯉꯣꯟꯗ ꯉꯥꯡꯂꯤꯕ ꯃꯑꯣꯡ ꯃꯇꯧꯁꯦ ꯑꯩ ꯍꯩꯅꯗꯦ, ꯅꯈꯣꯏꯒꯤ ꯏꯃꯨꯡ ꯃꯅꯨꯡꯗ ꯂꯩꯔꯤꯕ ꯅꯈꯣꯏꯒꯤ ꯃꯔꯤ ꯃꯇꯥ ꯂꯩꯔꯤꯕꯁꯤꯡꯁꯦ ꯑꯩ ꯍꯩꯅꯗꯦ ꯈꯣꯠꯇꯦ" ꯍꯥꯏꯗꯨꯅ ꯑꯗꯨꯝ ꯍꯥꯏꯒꯅꯤꯕ꯫ ꯅꯨꯄꯤ ꯑꯗꯨꯅꯗꯤ ꯀꯔꯤꯁꯨ ꯂꯩꯇꯅ ꯍꯥꯏꯗꯣꯛꯈ꯭ꯔꯒꯅꯤꯕ꯫ ꯅꯨꯄꯥꯁꯤꯡꯁꯤꯗꯤ ꯈꯖꯤꯛꯇꯪ ꯑꯦꯛꯁꯄ꯭ꯔꯦꯁꯤꯞ ꯑꯣꯏꯒꯅꯤꯕ꯫ ꯅꯨꯄꯤꯒꯤ ꯅꯨꯡꯁꯤꯕ ꯑꯁꯦ ꯆꯤꯟꯕꯥꯟꯗꯅ ꯌꯥꯝꯅ, ꯊꯕꯛꯇꯅ ꯌꯥꯝꯅ ꯂꯤꯛꯅ ꯎꯒꯅꯤꯕ꯫ ꯃꯁꯤꯅ ꯃꯔꯝ ꯑꯣꯏꯔꯒ ꯅꯈꯣꯏ ꯑꯅꯤꯒꯤ ꯂꯩꯅꯔꯤꯕ ꯃꯔꯤ ꯑꯁꯤꯗ ꯅꯨꯡꯁꯤꯕꯗꯒꯤ ꯍꯦꯟꯅ ꯑꯩꯈꯣꯏꯒꯤ ꯋꯥꯔꯧꯅꯕ, ꯅꯨꯡꯉꯥꯏꯅꯗꯕꯅ ꯍꯦꯜꯂꯔꯒꯅꯤꯕ꯫ ꯃꯔꯝ ꯑꯁꯤꯅ ꯑꯩꯈꯣꯏꯒꯤ ꯋꯥꯔꯧꯅꯕ, ꯅꯨꯡꯉꯥꯏꯅꯗꯕ ꯃꯁꯤꯁꯤꯡꯁꯦ ꯂꯥꯞꯅ ꯊꯝꯂꯒ ꯑꯩꯈꯣꯏꯒꯤ ꯊꯕꯛꯇ ꯐꯣꯀꯁ ꯇꯧꯒꯗꯕꯅꯦꯕ꯫ ꯊꯕꯛꯇ ꯐꯣꯀꯁ ꯇꯧꯔꯕ, ꯏꯃꯨꯡ ꯃꯅꯨꯡꯗ ꯐꯣꯀꯁ ꯇꯧꯔꯕ, ꯀꯥꯏꯗ ꯀꯔꯤ ꯁꯣꯏꯈꯤꯒꯅꯤ ꯈꯜꯂꯗꯨꯅ ꯐꯣꯀꯁ ꯇꯧꯔꯕ, ꯑꯩꯈꯣꯏꯒꯤ ꯂꯩꯅꯔꯤꯕ ꯃꯔꯤ, ꯂꯩꯅꯔꯤꯕ ꯅꯨꯡꯁꯤ ꯃꯔꯤ, ꯌꯨꯝ ꯑꯃ ꯄꯥꯜꯂꯕ ꯇꯨꯡꯗ ꯑꯩꯈꯣꯏ ꯌꯨꯝꯗ ꯂꯩꯃꯤꯟꯅꯔꯤꯕ ꯐꯦꯃꯤꯂꯤꯁꯤꯡꯁꯦ, ꯃꯁꯤ ꯄꯨꯝꯕꯁꯦ ꯅꯨꯡꯉꯥꯏꯅ ꯂꯩꯒꯅꯦꯕ꯫ ꯍꯥꯏꯅꯕ ꯂꯩꯕꯅꯤꯕ, ꯀꯔꯤꯒꯤꯗꯃꯛꯇ ꯇꯥꯎ ꯍꯥꯏꯕꯅꯣ? ꯑꯩꯒꯤꯗꯃꯛꯇ ꯃꯤꯌꯥꯝꯅ ꯐꯠꯇꯅ ꯉꯥꯡꯅꯔꯤꯕ, ꯍꯥꯏꯅꯔꯤꯕ, ꯑꯩꯒꯤ ꯃꯔꯤ ꯃꯇꯥꯁꯤꯡꯅ ꯉꯥꯡꯅꯔꯤꯕ, ꯑꯩꯒꯤ ꯌꯨꯝꯒꯤ ꯈꯔꯆꯥꯗꯤ ꯑꯩꯅ ꯄꯨꯔꯤꯕꯅꯤ꯫ ꯄꯨꯟꯁꯤꯗ ꯑꯣꯏꯒꯦ ꯈꯜꯂꯕꯗꯤ ꯀꯅꯥꯒꯨꯝꯕ ꯑꯃꯒꯤ ꯃꯃꯤ ꯑꯣꯏꯕ, ꯃꯃꯤ ꯍꯥꯏꯕ ꯃꯃꯤ ꯑꯁꯤꯗꯤ ꯅꯪꯕꯨ ꯀꯩꯗꯧꯅꯨꯡꯗ ꯊꯥꯗꯣꯛꯇꯨꯅ ꯆꯠꯂꯣꯏꯕ꯫ ꯄꯨꯟꯁꯤꯗ ꯑꯐꯕ ꯑꯃ ꯑꯣꯏꯒꯦ ꯈꯜꯂꯕꯗꯤ ꯀꯅꯥꯒꯨꯝꯕ ꯑꯃꯒꯤ ꯃꯤꯡꯁꯦꯜ ꯑꯣꯏꯔꯨꯕ, ꯅꯪꯕꯨ ꯀꯩꯗꯧꯅꯨꯡꯗ ꯐꯠꯇꯅ ꯎꯍꯜꯂꯣꯏꯕ, ꯅꯪꯕꯨ ꯅꯪ ꯑꯣꯏꯅ ꯑꯗꯨꯝ ꯎꯍꯟꯒꯅꯤꯕ꯫ So guys, thank you so much. ꯌꯦꯡꯕꯤꯔꯤꯕ ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯦ ꯁꯕꯁꯀ꯭ꯔꯥꯏꯕ ꯇꯧꯕ ꯀꯥꯎꯕꯤꯔꯝꯒꯅꯨ꯫ ꯁꯕꯁꯀ꯭ꯔꯥꯏꯕꯀꯤ ꯕꯇꯟ ꯑꯗꯣ ꯅꯈꯣꯏꯒꯤ ꯑꯣꯏꯅꯗꯤ ꯐ꯭ꯔꯤ ꯑꯣꯏꯕꯅꯤ꯫ ꯅꯈꯣꯏꯒꯤ ꯁꯕꯁꯀ꯭ꯔꯥꯏꯕ ꯑꯃꯃꯝ ꯑꯩꯒꯤ ꯄꯨꯟꯁꯤꯗ ꯑꯍꯣꯡꯕ ꯀꯌꯥ ꯑꯃ ꯄꯨꯕꯤꯔꯛꯀꯅꯤ꯫ ꯂꯥꯛꯀꯗꯕ ꯃꯇꯝꯗꯁꯨ ꯃꯁꯤꯒꯨꯝꯕ ꯋꯥꯔꯤ ꯀꯌꯥ ꯑꯃ ꯄꯨꯗꯨꯅ ꯂꯥꯛꯄ ꯉꯝꯕ ꯑꯣꯏꯖꯒꯦ꯫ ꯊꯦꯡꯅꯔꯁꯤ ꯑꯩꯒꯤ ꯃꯊꯪꯒꯤ ꯚꯤꯗꯤꯑꯣꯗ꯫ ꯃꯇꯝ ꯑꯗꯨ ꯐꯥꯎꯕꯒꯤꯗꯃꯛꯇ ꯀꯥꯏꯅꯔꯁꯤ꯫ ꯕꯥꯏ ꯕꯥꯏ꯫